ꯑꯁꯂꯥꯃꯨ ꯑꯂꯩꯀꯨꯝ ꯋꯔꯍꯃꯇꯨꯜꯂꯥꯍꯤ ꯋꯕꯔꯀꯥꯇꯨꯍ꯫ ꯅꯨꯡꯁꯤꯖꯔꯕ ꯏꯆꯤꯟ ꯏꯅꯥꯎꯁꯤꯡ, ꯑꯐꯕ ꯅꯠꯇ꯭ꯔꯒ ꯐꯠꯇꯕ ꯃꯪ ꯃꯪꯂꯨꯔꯕꯗꯤ ꯅꯠꯇ꯭ꯔꯒ ꯈꯪꯍꯧꯗꯅ ꯀꯤ ꯈꯪꯕꯗꯒꯤ ꯃꯤꯀꯞ ꯊꯣꯛꯂꯛꯂꯕꯗꯤ ꯑꯩꯈꯣꯏ ꯀꯔꯤ ꯇꯧꯒꯅꯤ? ꯀꯨꯔꯥꯟ ꯑꯃꯁꯨꯡ ꯍꯗꯤꯁꯇꯒꯤ ꯋꯥꯍꯪ ꯑꯁꯤꯒꯤ ꯄꯥꯎꯈꯨꯝ ꯑꯁꯤ ꯇꯝꯃꯤꯟꯅꯁꯤ꯫ ꯑꯐꯕ ꯃꯪ ꯑꯜꯂꯥꯍ ꯁꯨꯕꯍꯥꯅꯍꯨ ꯇꯥꯂꯥꯒꯤ ꯃꯥꯏꯀꯩꯗꯒꯤꯅꯤ꯫ ꯀꯅꯥꯒꯨꯝꯕꯅ ꯃꯪꯗ ꯑꯐꯕ ꯎꯔꯨꯔꯕꯗꯤ ꯑꯜꯂꯥꯍ ꯁꯨꯕꯍꯥꯅꯍꯨ ꯇꯥꯂꯥꯒꯤ ꯊꯥꯒꯠ ꯋꯥꯍꯩꯁꯤꯡ ꯁꯛ ꯁꯣꯟꯒꯗꯕꯅꯤ꯫ ꯈꯨꯗꯝ ꯑꯣꯏꯅ ꯍꯥꯏꯔꯕꯗ, "ꯑꯜꯍꯝꯗꯨꯂꯤꯜꯂꯥꯍ" ꯍꯥꯏꯅꯆꯤꯡꯕ ꯍꯥꯏꯒꯗꯕꯅꯤ꯫ ꯑꯃꯁꯨꯡ ꯏꯁꯥꯅ ꯅꯨꯡꯁꯤꯖꯕ ꯃꯤꯑꯣꯏꯁꯤꯡ ꯅꯠꯇꯅ ꯑꯇꯣꯞꯄ ꯀꯅꯥ ꯑꯃꯠꯇꯗ ꯂꯤꯊꯣꯛꯂꯣꯏꯗꯕꯅꯤ꯫ ꯑꯗꯨꯒ ꯀꯔꯤꯒꯨꯝꯕ ꯐꯠꯇꯕ ꯃꯪ ꯃꯪꯂꯨꯔꯒꯅ, ꯑꯣꯏꯔꯣꯝ ꯊꯪꯕ ꯅꯥꯀꯟꯗ ꯑꯍꯨꯝꯂꯛ ꯇꯤꯟ ꯈꯔ ꯌꯥꯎꯅ ꯁꯤꯠꯀꯗꯕꯅꯤ꯫ ꯁꯩꯇꯥꯟ ꯑꯃꯁꯨꯡ ꯃꯪ ꯑꯗꯨꯒꯤ ꯐꯠꯇꯕꯗꯒꯤ ꯀꯟꯕꯤꯅꯕ ꯑꯜꯂꯥꯍ ꯁꯨꯕꯍꯥꯅꯍꯨ ꯇꯥꯂꯥꯗ ꯑꯍꯨꯝꯂꯛ ꯍꯥꯏꯖꯒꯗꯕꯅꯤ꯫ ꯃꯪ ꯑꯗꯨ ꯀꯅꯥ ꯑꯃꯠꯇꯗ ꯂꯤꯊꯣꯛꯂꯣꯏꯗꯕꯅꯤ ꯑꯃꯁꯨꯡ ꯍꯤꯞꯂꯤꯕ ꯅꯥꯀꯜ ꯑꯗꯨꯗꯒꯤ ꯑꯣꯟꯊꯣꯛꯂꯒ ꯅꯥꯀꯜ ꯑꯃꯔꯣꯝꯗ ꯍꯤꯞꯀꯗꯕꯅꯤ, ꯅꯠꯇ꯭ꯔꯒ ꯍꯧꯒꯠꯂꯒ ꯅꯃꯥꯖ ꯁꯣꯟꯒꯗꯕꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯃꯪꯗ ꯀꯤ ꯈꯪꯕ ꯌꯥꯎꯔꯛꯂꯕꯗꯤ ꯗꯨꯋꯥ ꯑꯁꯤ ꯁꯣꯜꯂꯨ: أعوذ بكلمات الله التامات من غضبه وعقابه وشر عباده ومن همزات الشياطين وأن يحضرون. ꯑꯩꯅ ꯑꯜꯂꯥꯍ ꯁꯨꯕꯍꯥꯅꯍꯨ ꯇꯥꯂꯥꯒꯤ ꯃꯄꯨꯡ ꯐꯥꯔꯕ ꯋꯥꯍꯩꯁꯤꯡꯒꯤ ꯃꯇꯦꯡꯗꯒꯤ ꯃꯍꯥꯛꯀꯤ ꯑꯁꯥꯎꯕ, ꯃꯍꯥꯛꯀꯤ ꯆꯩꯔꯥꯛ, ꯃꯍꯥꯛꯀꯤ ꯕꯟꯗꯥꯁꯤꯡꯒꯤ ꯐꯠꯇꯕ, ꯑꯃꯗꯤ ꯁꯩꯇꯥꯟꯁꯤꯡꯅ ꯋꯁꯋꯁꯥ ꯇꯧꯕ, ꯑꯃꯁꯨꯡ ꯁꯩꯇꯥꯟꯅ ꯑꯩꯒꯤ ꯏꯅꯥꯛꯇ ꯂꯥꯛꯂꯒ ꯅꯝꯊꯥꯛ ꯇꯧꯕꯗꯒꯤ ꯀꯟꯕꯤꯅꯕ ꯍꯥꯏꯖꯩ꯫ ꯑꯜꯂꯥꯍ ꯁꯨꯕꯍꯥꯅꯍꯨ ꯇꯥꯂꯥꯅ ꯑꯩꯈꯣꯏ ꯄꯨꯝꯅꯃꯛꯄꯨ ꯁꯩꯇꯥꯟ ꯑꯃꯁꯨꯡ ꯏꯟꯁꯥꯟꯒꯤ ꯐꯠꯇꯕ ꯊꯧꯑꯣꯡ ꯈꯨꯗꯤꯡꯃꯛꯇꯒꯤ ꯀꯟꯕꯤꯕ ꯑꯣꯏꯁꯅꯨ꯫